Hello everyone, ngasiꯒꯤ ꯚꯤꯗꯤꯑꯣꯁꯤꯗꯤ ꯑꯩꯈꯣꯏꯒꯤ ꯂꯩꯀꯥꯏꯒꯤ ꯃꯟꯗꯣꯞꯇ ꯔꯤꯂꯤꯐ ꯀꯦꯝ ꯑꯃ ꯂꯩꯌꯦ꯫ ꯑꯗꯨꯗ ꯑꯩꯈꯣꯏ ꯆꯦꯅ ꯆꯠꯇ꯭ꯔꯤꯉꯩ ꯁꯨꯇꯤ ꯂꯩꯔꯤꯉꯩꯁꯤꯗ ꯑꯉꯝꯕ ꯉꯝꯖꯕ ꯈꯔ ꯃꯇꯦꯡ ꯄꯥꯡꯉꯝꯕꯒꯤ ꯚꯤꯗꯤꯑꯣ ꯑꯣꯏꯗꯣꯏꯅꯦ꯫ ꯑꯗꯨꯒ ꯍꯌꯦꯡꯁꯦ ꯑꯩꯈꯣꯏ ꯕꯣꯛ ꯂꯩꯈꯤꯗꯕ ꯆꯍꯤ 23 ꯐꯥꯕꯒꯤ ꯅꯨꯃꯤꯠꯁꯨ ꯊꯣꯛꯑꯦ꯫ ꯑꯗꯨꯅ ꯅꯨꯃꯤꯠꯁꯤꯒ ꯃꯔꯤ ꯂꯩꯅꯅ ꯑꯩꯈꯣꯏ ꯆꯦꯅ ꯑꯩꯈꯣꯏ ꯕꯣꯛꯀꯤ ꯃꯤꯡꯗ ꯉꯝꯖꯕ ꯈꯔ ꯀꯠꯆꯔꯝꯗꯣꯏꯅꯦ꯫ ꯍꯧꯖꯤꯛꯁꯦ ꯅꯨꯃꯤꯗꯥꯡ ꯋꯥꯏꯔꯝ ꯑꯣꯏꯔꯦ, ꯑꯗꯣ ꯍꯌꯦꯡ ꯊꯣꯡꯕꯗ ꯆꯪꯒꯗꯕ ꯃꯆꯜ ꯏꯟꯖꯥꯡ ꯅꯥꯄꯤꯁꯦ ꯁꯦꯝꯕ ꯁꯥꯕ ꯈꯔ ꯍꯧꯖꯜꯂꯦ꯫ ꯁꯦꯝꯕ ꯌꯥꯕꯈꯩ ꯍꯌꯦꯡ ꯑꯌꯨꯛ ꯈꯔ ꯑꯃ ꯁꯦꯝꯃꯅꯤ, ꯉꯟꯅ ꯄꯨꯊꯣꯛꯀꯗꯧꯕꯅꯤꯅ ꯁꯤꯡꯖꯨꯒꯤ ꯃꯆꯜꯁꯦ ꯁꯦꯝꯕ ꯍꯧꯔꯦ꯫ ꯑꯗꯣ ꯃꯈꯥ ꯇꯥꯅ ꯌꯦꯡꯃꯤꯟꯅꯁꯦ ꯃꯌꯥꯝ꯫ ꯁꯤꯡꯖꯨꯒꯤ ꯃꯆꯜꯁꯦ ꯈꯔ ꯑꯃꯗꯤ ꯁꯣꯏꯕ ꯂꯣꯏꯖꯔꯦ, ꯑꯗꯨꯒ ꯁꯤꯡꯖꯨ ꯄꯥꯟꯗꯤ ꯋꯥꯠꯂꯤ ꯍꯥꯞꯀꯗꯕ꯫ ꯑꯗꯣ ꯁꯤꯡꯖꯨ ꯄꯥꯟꯗꯤ ꯑꯩꯈꯣꯏ ꯅꯦꯅ ꯄꯨꯔꯛꯀꯗꯕꯅꯦ, ꯑꯗꯨꯒ ꯁꯣꯏꯔꯅꯤ꯫ ꯑꯗꯣ ꯍꯌꯦꯡꯁꯦ ꯃꯌꯥꯝ ꯃꯤꯁꯦ ꯄꯨꯟꯅ 60 ꯃꯨꯛ ꯆꯥꯒꯗꯕꯅꯦ꯫ ꯔꯤꯂꯤꯐ ꯀꯦꯝꯗ ꯂꯩꯕꯒ ꯄꯨꯟꯅ ꯂꯩꯀꯥꯏꯒꯤ ꯑꯍꯟ ꯈꯔ ꯍꯥꯏꯌꯦ, ꯑꯗꯨꯒ ꯂꯩꯀꯥꯏꯒꯤ ꯑꯍꯟꯒ ꯄꯨꯟꯅ 60 ꯃꯨꯛ ꯆꯥꯒꯗꯕꯅꯦ꯫ ꯑꯗꯣ ꯍꯧꯖꯤꯛꯁꯦ ꯊꯥꯡꯖꯤꯡ ꯃꯈꯣꯛꯁꯦ ꯑꯃꯨꯛ ꯄꯣꯔꯛꯑꯦ, ꯊꯥꯡꯖꯤꯡ ꯃꯈꯣꯛꯁꯨ ꯑꯃꯨꯛ ꯁꯣꯏꯕ ꯂꯣꯏꯔꯦ꯫ ꯊꯥꯡꯖꯤꯡ ꯃꯈꯣꯛꯁꯨ ꯂꯣꯏꯔꯦ, ꯁꯣꯏꯕ ꯁꯤꯗ ꯂꯩꯔꯦ꯫ ꯁꯤꯡꯖꯨꯒꯤ ꯃꯆꯜꯁꯦ, ꯑꯗꯨꯒ ꯍꯌꯦꯡ ꯊꯣꯡꯕꯗ ꯆꯪꯒꯗꯕ ꯃꯆꯜ ꯍꯋꯥꯏ, ꯕꯦꯁꯣꯟ ꯁꯤꯗ ꯈꯔ ꯂꯩꯔꯦ ꯃꯆꯜꯁꯤꯡꯁꯦ꯫ ꯍꯌꯦꯡꯒꯤ ꯂꯥꯏ ꯀꯠꯄꯗ ꯆꯪꯒꯗꯕ ꯀꯕꯣꯛ, ꯍꯩ ꯔꯥ ꯈꯔꯁꯨ ꯁꯤꯗ ꯂꯩꯔꯦ꯫ ꯍꯌꯦꯡ ꯊꯣꯡꯒꯗꯕ ꯉꯥꯁꯦ ꯐ꯭ꯔꯦꯁ ꯑꯣꯏꯅ ꯇꯧꯖꯒꯗꯕꯅꯦ, ꯑꯗꯣ ꯍꯌꯦꯡꯁꯦ ꯏꯔꯥꯡ ꯂꯩꯕꯒꯤ ꯕꯟ ꯇꯧꯁꯟꯈꯤꯕꯗꯒꯤ ꯉꯥꯁꯦ ꯐ꯭ꯔꯣꯖꯟ ꯑꯣꯏꯅ ꯇꯧꯕ ꯇꯥꯔꯦ꯫ ꯍꯌꯦꯡꯒꯤ ꯄꯦꯄꯔ ꯄ꯭ꯂꯦꯠꯀ ꯏꯁꯤꯡꯒꯁꯨ ꯁꯤꯗ ꯂꯩꯔꯦ꯫ ꯁꯤꯡꯖꯨ ꯄꯥꯟꯁꯨ ꯁꯤꯗ ꯂꯩꯔꯦ, ꯁꯣꯏꯔꯅꯤ ꯈꯦꯠꯇꯣꯛꯄ ꯂꯣꯏꯔꯒ꯫ ꯅꯄꯥꯛꯄꯤ ꯃꯔꯥ ꯂꯩꯔꯦ꯫ ꯆꯝꯐꯨꯠꯀꯤ ꯇꯣꯔꯕꯣꯠ ꯁꯣꯏꯕ ꯂꯣꯏꯔꯦ, ꯁꯤꯡꯖꯨ ꯄꯥꯟ ꯌꯥꯜꯂꯤ꯫ ꯏꯔꯣꯟꯕꯒꯤ ꯂꯐꯨꯁꯨ ꯁꯣꯏꯔꯦ꯫ ꯁꯤꯅ ꯍꯌꯦꯡꯒꯤ ꯍꯩ ꯊꯣꯡꯕ ꯑꯃ ꯌꯥꯎꯅꯕ ꯍꯩꯅꯧꯁꯦ ꯑꯩꯈꯣꯏ ꯕꯥꯅ ꯍꯦꯛꯎꯔꯦ꯫ ꯍꯩ ꯊꯣꯡꯕꯒꯤ ꯁꯤ ꯇꯧꯔꯅꯤ꯫ ꯂꯥꯏꯒꯤ ꯁꯤꯗꯥ ꯀꯠꯅꯕꯅꯤ ꯁꯤꯅ, ꯍꯌꯦꯡ ꯉꯟꯅ ꯄꯨꯒꯗꯧꯕꯅꯤꯅ ꯍꯧꯖꯤꯛ ꯂꯣꯏꯅ ꯁꯦꯝꯗꯣꯛꯑꯒ ꯊꯅꯝꯃꯦ ꯐꯖꯅ꯫ ꯅꯣꯡꯉꯥꯜꯂꯦ, ꯁꯤꯅ ꯑꯌꯨꯛꯇꯅꯦ꯫ ꯍꯩ ꯊꯣꯡꯕꯒꯤ ꯍꯩꯅꯧꯁꯦ ꯑꯌꯨꯛꯇ ꯑꯣꯏꯅ ꯁꯣꯏꯔꯦ꯫ ꯌꯦꯟꯁꯥꯡ ꯃꯊꯦꯜꯁꯤꯡ ꯑꯗꯨꯒ ꯂꯥꯏꯒꯤ ꯑꯊꯦꯡꯄꯣꯠꯁꯤꯡꯁꯦ ꯍꯥꯟꯅ ꯄꯨꯔꯒ ꯑꯩꯈꯣꯏ ꯃꯥꯒ ꯑꯩꯈꯣꯏ ꯕꯥꯒ ꯉꯟꯅ ꯆꯠꯈ꯭ꯔꯅꯤ, ꯒꯥꯔꯤꯗ ꯍꯥꯟꯅ ꯍꯣꯟꯈ꯭ꯔꯅꯤ꯫ ꯑꯗꯨꯒ ꯑꯩꯈꯣꯏꯅ ꯈꯔ ꯇꯞꯅ ꯑꯃꯨꯛ ꯅꯛꯄꯅꯤꯅ ꯈꯣꯡꯅ ꯑꯗꯨꯝ ꯊꯣꯛꯂꯛꯑꯦ ꯑꯉꯥꯡꯈꯩꯒ꯫ ꯕꯨꯡꯕꯨꯡ ꯕꯨꯡꯉꯣ ꯑꯣ ꯌꯥꯔꯦ꯫ ꯌꯧꯗꯧꯔꯦ, ꯌꯧꯔꯒ ꯑꯃꯨꯛ ꯎꯠꯆꯔꯛꯀꯦ꯫ ꯁꯤꯅ ꯔꯤꯂꯤꯐ ꯃꯅꯨꯡ ꯑꯣꯏꯗꯣꯏꯅꯦ, ꯑꯍꯟ ꯈꯔꯁꯨ ꯂꯥꯛꯄ ꯍꯧꯅꯔꯦ, ꯃꯊꯦꯜꯁꯨ ꯊꯣꯡꯕ ꯑꯌꯥꯝꯕ ꯂꯣꯏꯁꯤꯜꯂꯛꯀꯗꯧꯔꯦ꯫ ꯑꯗꯣ ꯑꯩꯈꯣꯏ ꯂꯩꯀꯥꯏꯒꯤ ꯑꯩꯒ꯭ꯌꯥꯅ ꯑꯗꯨꯝ ꯊꯣꯡꯉꯦ ꯃꯊꯦꯜꯁꯦ꯫ ꯍꯣꯔꯦꯟ ꯑꯉꯥꯡꯁꯤꯡꯒꯤ ꯌꯦꯟꯒꯗꯕ ꯅꯣꯠꯕꯨꯛꯁꯤꯡꯅꯦ ꯑꯋꯥꯠ ꯑꯄꯥ ꯌꯦꯡꯅꯔꯤ꯫ ꯑꯗꯣ ꯑꯩꯈꯣই ꯆꯦ ꯌꯥꯏꯃꯅꯁꯨ ꯑꯉꯝꯕ ꯃꯇꯦꯡ ꯈꯔ ꯍꯥꯞꯄꯤꯔꯦ꯫
ꯂꯥꯏꯒꯤ ꯊꯧꯔꯝꯁꯨ ꯍꯧꯔꯦ, ꯈꯣꯏꯕꯣꯛꯀꯤ ꯃꯤꯡꯗ ꯁꯤꯗ ꯈꯔ ꯀꯠꯆꯔꯦ꯫ Bumbung, sila. Bumbung. ꯍꯧꯖꯤꯛꯁꯦ ꯂꯨꯛ ꯊꯥꯕ ꯍꯧꯔꯦ꯫ ꯌꯥꯝꯕ ꯌꯥꯝꯗꯕ ꯑꯉꯝꯕ ꯃꯇꯦꯡ ꯈꯔ ꯄꯥꯡꯖꯕꯅꯦ, ꯆꯥꯛ ꯆꯔꯥ ꯑꯃ ꯆꯥꯃꯤꯟꯅꯔꯒ꯫ ꯑꯗꯨꯒ ꯏꯔꯥꯡꯁꯤꯁꯨ ꯊꯨꯅ ꯂꯣꯏꯁꯤꯟꯗꯨꯅ ꯑꯩꯈꯣꯏꯅ ꯃꯥꯏ ꯄꯥꯛꯇꯨꯅ ꯏꯁꯥ ꯏꯁꯥꯒꯤ ꯌꯨꯝꯗ ꯍꯥꯟꯅꯒꯨꯝꯅ ꯇꯪꯗꯨ ꯂꯩꯇꯥꯅ ꯂꯩꯕ ꯉꯝꯕꯁꯨ ꯑꯣꯏꯔꯁꯅꯨꯅ ꯍꯥꯏꯖꯔꯤ꯫ ꯉꯁꯤꯒꯤ ꯃꯊꯦꯜꯁꯦ ꯁꯤꯗ ꯂꯩꯔꯦ, ꯑꯁꯣꯏꯕ ꯑꯝꯇ ꯌꯥꯎꯗꯅ ꯂꯣꯏꯅꯁꯨ ꯍꯥꯎꯈ꯭ꯔꯦ, ꯍꯔꯥꯎ ꯍꯔꯥꯎ ꯆꯥꯃꯤꯟꯅꯔꯦ꯫ ꯑꯗꯣ ꯃꯌꯥꯝ ꯉꯁꯤꯒꯤꯗꯤ ꯚꯤꯗꯤꯑꯣꯁꯦ ꯁ꯭ꯋꯥꯏꯗ ꯂꯣꯏꯁꯤꯟꯖꯔꯒꯦ꯫ ꯑꯩꯈꯣꯏ ꯄꯨꯟꯅ ꯍꯔꯥꯎ ꯍꯔꯥꯎ ꯅꯨꯡꯁꯤ ꯆꯥꯟꯅꯅ ꯃꯇꯦꯡ ꯄꯥꯡꯅꯗꯨꯅ ꯍꯤꯡꯃꯤꯟꯅꯁꯦ꯫ ꯑꯗꯣ ꯃꯌꯥꯝꯅ ꯑꯩꯒꯤ ꯚꯤꯗꯤꯑꯣꯁꯤꯕꯨꯁꯨ ꯅꯨꯡꯁꯤꯕꯤꯗꯨꯅ ꯂꯥꯏꯛ, ꯁꯤꯌꯔ, ꯁꯕꯁꯀ꯭ꯔꯥꯏꯕ ꯇꯧꯕ ꯀꯥꯎꯕꯤꯔꯝꯒꯅꯣ꯫ ꯕꯥꯏ꯫